ꯍꯦꯜꯂꯣ ꯃꯌꯥꯝ, ꯉꯁꯤ ꯕꯥꯔꯗꯦꯁꯦ, ꯔꯅꯕꯤꯖꯣꯏꯒꯤ ꯉꯁꯤ ꯕꯥꯔꯗꯦ꯫ ꯑꯁꯤꯒꯅ ꯃꯃꯥ, ꯑꯁꯤꯒꯅ ꯔꯅꯕꯤꯖꯣꯏ, ꯑꯁꯤꯒꯅ ꯃꯄꯥ꯫ ꯌꯦꯡꯉꯨ, ꯃꯃꯥꯒ ꯃꯄꯥꯒꯁꯦ꯫ ꯃꯆꯥꯅꯨꯄꯥꯒꯤ ꯕꯥꯔꯗꯦ ꯃꯃꯥ ꯖꯒꯣꯏ ꯁꯥꯔꯤ꯫ ꯀꯦꯟꯗꯜ ꯃꯨꯊꯠꯂꯣ꯫ ꯀꯦꯛꯁꯨ ꯂꯩꯖꯔꯦ꯫ Happy birthday ꯔꯅꯕꯤꯖꯣꯏ, ꯅꯤꯡꯗ꯫ ꯀꯦꯟꯗꯜ ꯅꯣꯏ ꯑꯩ ꯊꯥꯟꯕ ꯎꯍꯧꯗꯦ, ꯅꯣꯏ ꯀꯦꯟꯗꯜ ꯃꯨꯊꯠꯂꯣ ꯀꯥꯏꯅ꯫ ꯐꯔꯦ꯫ ꯃꯤꯁꯤꯡꯁꯦ, ꯃꯤꯁꯤꯡꯁꯦ, ꯃꯤꯁꯤꯡꯁꯦ꯫ ꯑꯩꯕꯨ ꯁꯨꯃꯥꯏꯅ ꯀꯠꯊꯠꯂꯒ ꯀꯦꯛ ꯊꯥꯡꯕ ꯍꯩꯇꯦ꯫ ꯄꯄꯥ ꯀꯩꯅꯣ? ꯃꯈꯥ ꯇꯧꯔꯅꯤꯅ꯫ ꯀꯀꯥꯒ ꯐꯝꯄꯥꯒ ꯐꯝꯃꯤꯟꯅꯧ꯫ ꯀꯀꯥꯒ ꯐꯝꯄꯥꯒ ꯐꯝꯃꯤꯟꯅꯧ꯫ ꯑꯩ ꯍꯩ꯫ ꯄꯥꯏꯔꯣ, ꯁꯅꯥꯃꯍꯤ ꯄꯥꯏꯔꯣ꯫ ꯅꯣꯏ ꯃꯆꯟꯅꯨꯄꯤꯁꯤꯡꯁꯦ ꯂꯩꯁꯥꯕꯤ ꯐꯥꯔꯦ꯫ ꯐꯥꯔꯦ꯫ ꯃꯥꯅ ꯐꯕ ꯉꯝꯗꯦ꯫ ꯀꯟꯅ ꯄꯥꯏꯌꯨ, ꯀꯟꯅ ꯄꯥꯏꯌꯨ, ꯇꯥꯈꯤꯅꯤ꯫ ꯍꯥꯏꯕꯤꯔꯣ꯫ ꯗꯥ꯫ ꯅꯃꯥꯗꯣ ꯃꯊꯛꯇꯒꯤ ꯑꯉꯥꯡꯕꯗ ꯏꯟꯕꯤꯒꯦ ꯍꯥꯏꯅꯤꯡꯗꯅ꯫ ꯑꯦ, ꯆꯥꯎꯅꯦ꯫ ꯆꯥꯎꯅꯦ꯫ ꯃꯃꯥꯏ ꯂꯩꯁꯜꯂꯣ꯫ ꯕꯤꯖꯣꯏ, ꯍꯥꯎꯕ꯭ꯔꯥ? ꯍꯥꯎꯕ꯭ꯔꯥ? ꯉꯥꯏꯈꯣ, ꯉꯥꯏꯈꯣ꯫ ꯆꯥꯔꯨꯔꯣ ꯂꯥꯛꯑꯣꯅꯦ ꯅꯣꯏ꯫ ꯃꯗꯨꯗꯁꯨ ꯏꯟꯕꯤꯌꯨ꯫ ꯂꯣꯏ, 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 ꯆꯪꯉꯣ, ꯆꯪꯉꯣ, ꯆꯪꯉꯣ꯫ ꯄꯟꯊꯧ ꯆꯪꯉꯣꯅꯦ꯫ ꯆꯪꯉꯣ, ꯆꯪꯉꯣ, ꯆꯪꯉꯣ꯫ ꯃꯌꯥꯗꯤ ꯂꯨꯅꯩ ꯚꯥꯏ꯫ ꯌꯥꯔꯦ, ꯌꯥꯔꯦ, ꯌꯥꯔꯦ꯫ ꯑꯦ, ꯈꯔ ꯌꯥꯝ ꯎꯝ ꯌꯥꯗ꯭ꯔꯅꯦ? ꯑꯗꯨ ꯌꯥꯝ ꯂꯤꯛꯆꯥꯔꯤ꯫ ꯄꯥꯔꯇꯤ ꯇꯧꯈ꯭ꯔꯦꯅꯦ꯫ ꯍꯥꯎꯏꯅꯦ, ꯀꯦꯛ ꯍꯥꯎꯏ꯫ ꯃꯥꯗꯤ ꯏꯟꯕꯤꯔꯝꯗꯦ꯫ ꯚꯦꯅꯤꯂꯥꯅꯤ꯫ ꯑꯩꯗꯤ ꯃꯊꯛꯇꯒꯤ ꯆꯥꯅꯤ꯫ ꯍꯥꯎꯏ, ꯃꯊꯛꯀꯤꯗꯣ ꯍꯥꯎꯏ꯫ ꯅꯦꯅꯦ, ꯅꯦꯅꯦ ꯁꯣꯝꯗꯁꯨ ꯅꯦꯅꯦꯗꯁꯨ ꯄꯤꯔꯝꯃꯨꯅꯦ꯫ ꯑꯄꯤ꯫ ꯌꯦꯡꯉꯨꯅꯦ꯫ ꯑꯩ ꯑꯗꯨꯝ ꯆꯥ꯫ ꯂꯩꯁꯟꯗꯣꯔꯕ? ꯑꯉꯥꯡ ꯌꯥꯔꯦ, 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 ꯑꯗꯣ ꯆꯦ, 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 ꯆꯦ꯫ ꯌꯥꯔꯦ, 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 ꯌꯥꯔꯦ꯫ ꯏꯟꯕꯤꯔꯣ, ꯕꯖꯥꯔ, ꯕꯖꯥꯔ꯫ ꯕꯥꯔꯗꯦ ꯕꯣꯏ꯫ ꯑꯣꯖꯥ ꯇꯧꯔꯛꯀꯅꯨ꯫ ꯂꯥꯛꯁꯦ, ꯂꯥꯛꯁꯥꯄꯣꯟ ꯍꯥꯏꯗꯣ ꯇꯥꯔꯦ꯫ ꯁꯤ ꯍꯥꯏꯗꯤ꯫ ꯈꯔ ꯌꯥꯝ ꯆꯥꯎꯅꯦ꯫ ꯅꯅꯥ, ꯅꯅꯥ, ꯂꯣꯏꯅ, ꯅꯅꯥ, ꯂꯣꯏꯅ, ꯂꯣꯏꯅ, ꯂꯣꯏꯅ꯫ ꯑꯌꯥ꯫ ꯑꯕꯤꯅꯥꯁ ꯃꯌꯥꯗꯤ ꯄꯣꯊꯣꯔꯛꯄꯅꯤꯅ꯫ ꯑꯗꯨꯅꯦ ꯃꯆꯥꯅꯨꯄꯥ ꯅꯪꯅ ꯏꯟꯖꯜꯂꯝꯃꯤꯔꯣ ꯂꯣꯏꯅ? ꯃꯥꯏ ꯃꯌꯥꯝ ꯅꯝꯖꯜꯂꯝꯃꯤ꯫ ꯃꯤꯅ ꯆꯥꯔꯤ꯫ ꯃꯥ ꯉꯁꯥꯏꯗꯩ ꯉꯥꯏ ꯂꯩ꯫ ꯆꯥꯛ ꯀꯣꯜꯂ ꯆꯥꯎ, ꯆꯥꯛ ꯉꯥꯏꯈꯣ, ꯅꯪꯉꯣꯟꯗ ꯏꯜꯂꯛ ꯃꯇꯝꯗ ꯅꯪ ꯂꯤꯛꯅ ꯆꯤꯛꯏ ꯀꯔꯤꯒꯤ? ꯏꯀꯥꯏꯗꯣꯏꯅꯤ꯫ ꯇꯥꯔꯦ, ꯂꯣꯏꯁꯤꯜꯂꯁꯤ꯫ ꯃꯤ ꯃꯌꯥꯗꯩ ꯀꯣꯜꯂꯛꯄꯗꯨ ꯏꯕꯥꯏ ꯇꯥꯔꯦ, ꯏꯕꯥꯏ ꯇꯥꯔꯦ꯫ ꯂꯩꯈꯣꯅꯦ꯫ ꯍꯥ? ꯀꯦꯛꯁꯦ ꯀꯛꯑ ꯍꯥꯞꯄꯣꯏꯗ꯭ꯔꯣ? ꯑꯦ, ꯌꯥꯔꯦ, ꯁꯤ ꯍꯥꯟꯅ ꯆꯥꯔꯣ꯫ ꯂꯧꯔꯣ, ꯃꯃꯥ꯫ ꯄꯥꯏꯔꯣ, ꯄꯥꯏꯔꯣ, ꯅꯪ ꯄꯥꯏꯔꯣ꯫ ꯅꯨꯄꯤ ꯀꯥꯡꯕꯨꯒꯤ ꯍꯥꯟꯅ ꯂꯥꯛꯈꯤꯅꯤ, ꯅꯨꯄꯤ ꯀꯥꯡꯕꯨꯒꯤ ꯅꯝꯕꯔ꯫ ꯅꯤꯅꯦ ꯄꯥꯏꯔꯣ꯫ ꯅꯪ ꯏꯃꯨꯡ ꯆꯪꯉꯨꯅꯦ, ꯁꯨꯝ ꯀꯧꯑꯣꯅꯦ꯫ ꯁꯤ ꯀꯧꯁꯤꯔꯣ? ꯀꯧꯑꯣ꯫ ꯏꯃꯥꯒꯨꯝꯕꯤ ꯏꯆꯦ, ꯂꯥꯜꯃꯣꯟ ꯂꯧꯖꯔꯣ꯫ ꯌꯥꯔꯦ, ꯄꯨꯊꯣꯛꯈ꯭ꯔꯣ꯫ ꯀꯥꯔꯣ, ꯀꯥꯔꯣ꯫ ꯄꯨꯔꯥ ꯃꯃꯥꯏꯁꯤꯒ ꯀꯥꯔꯣ꯫ ꯌꯥꯔꯦꯅꯦ꯫ ꯀꯥꯔꯣ꯫ ꯅꯪ ꯅꯔꯩꯗꯨ ꯉꯁꯥꯏ꯫ ꯅꯪ ꯑꯣꯏꯅ ꯏꯟꯕꯤꯌꯨꯗꯅ꯫ ꯈꯤꯇꯪ ꯅꯪ ꯆꯤꯛꯆꯔꯒ ꯑꯗꯨꯃꯥꯏꯅ ꯀꯥꯔꯣ, ꯀꯥꯔꯣ ꯂꯣꯏ ꯅꯝꯁꯤꯟꯈꯣ꯫ ꯁꯦ꯫ ꯑꯃꯃꯝ ꯄꯥꯏꯔꯣ꯫ ꯍꯔꯦ ꯀ꯭ꯔꯤꯁꯅ꯫ ꯅꯨꯅꯨ꯫ ꯄꯤꯔꯤꯉꯩ ꯍꯜꯂꯣꯏ ꯃꯥ ꯂꯥꯜꯃꯣꯟꯗꯤ꯫ ꯃꯃꯥꯏ ꯑꯅꯤ ꯂꯧꯒꯅꯤ꯫ ꯍꯩ, ꯌꯥꯗꯦ꯫ ꯅꯨꯡꯗꯥꯡꯗ ꯅꯊꯤꯒꯨꯝꯕ ꯇꯤꯟ ꯌꯣꯝꯂꯗꯤ ꯀꯩꯗꯧꯗꯣꯏꯕ? ꯑꯩ ꯑꯍꯨꯝ ꯁꯨꯔꯦ꯫ ꯑꯣ, ꯊꯦꯅꯥꯅ ꯅꯪꯅ ꯂꯥꯛꯊꯣꯛꯑꯣ, ꯆꯦ ꯊꯦꯅꯥꯒꯤ ꯃꯅꯥꯇꯣꯟꯁꯦ ꯁꯦꯡꯉꯣ꯫ ꯑꯩ ꯉꯁꯥꯏꯗꯩ ꯎꯔꯦ, ꯋꯥ ꯉꯥꯡꯖꯗ꯭ꯔꯕꯅꯤ꯫ ꯅꯅꯥ ꯈꯛꯇꯪ, ꯅꯅꯥ, ꯄ꯭ꯂꯤꯖ, ꯅꯅꯥ, ꯇꯧꯍꯩꯗꯦ꯫ ꯑꯣ, ꯆꯥꯛꯁꯤ ꯀꯥꯔꯅꯤꯅꯦ꯫ ꯆꯥꯛ ꯀꯥꯔꯅꯤ꯫ ꯌꯥꯝ ꯆꯥꯅꯨ, ꯅꯪ ꯀꯥꯔꯣꯏ꯫ ꯃꯌꯥ ꯅꯥꯏꯗꯨ ꯎꯗ꯭ꯔꯥ? ꯑꯣ, ꯆꯦ, ꯆꯥꯛ ꯌꯦꯡꯉꯝꯃꯨꯅꯦ꯫ ꯀꯩꯅꯣ? ꯆꯥꯛ ꯌꯦꯡꯉꯝꯃꯨꯅꯦ꯫ ꯏꯆꯦ ꯑꯐꯕ ꯐꯥꯎ ꯇꯧꯗꯣꯏꯕ꯫ ꯑꯣ, ꯆꯦ, ꯑꯣꯕꯣ꯫ ꯑꯣ, ꯆꯦ꯫ ꯑꯗꯨꯁꯨ ꯃꯈꯨꯠꯇ ꯑꯗꯨꯝ ꯌꯦꯟꯁꯤꯜꯂꯣ꯫ ꯃꯈꯨꯠꯇ ꯑꯗꯨꯝ ꯄꯥꯏ, ꯂꯧꯖꯔꯒꯦ꯫ ꯍꯣꯏꯕ, ꯂꯧꯊꯣꯛꯀꯦꯕ꯫ ꯑꯉꯥꯡꯁꯤꯡꯒꯤꯗꯣ ꯄꯤꯈꯣ, ꯑꯩꯈꯣꯏꯗꯤ ꯄꯤꯗ꯭ꯔꯁꯨ ꯀꯩꯁꯨꯝ ꯀꯥꯏꯗꯦ꯫ ꯑꯗꯣ ꯑꯉꯥꯡ ꯑꯃꯃꯝ ꯄꯤꯔꯣ꯫ ꯑꯩ ꯂꯥꯜꯃꯣꯟ ꯑꯃꯈꯛ ꯆꯥꯔꯦ꯫ ꯆꯥꯎ, ꯆꯥꯎ, ꯆꯥꯎ꯫ ꯍꯥꯎꯋꯦ ꯂꯥꯜꯃꯣꯟ꯫ ꯀꯦꯛ ꯑꯃ ꯂꯧꯔꯣꯁꯦ꯫ ꯑꯗꯨ ꯃꯃꯥ, ꯃꯃꯥ꯫ ꯂꯧꯔꯣ, ꯑꯃꯃꯝ ꯂꯧꯔꯣ꯫ ꯑꯗꯒꯤ ꯆꯥꯗ꯭ꯔꯤꯅꯦ꯫ ꯊꯝꯒꯅꯤ, ꯃꯥꯒꯤ ꯊꯝꯒꯅꯤ, ꯃꯥꯒꯤ ꯊꯝꯒꯅꯤ꯫ ꯊꯝꯕꯤꯔꯣ, ꯊꯝꯕꯤꯔꯣ꯫ ꯑꯃꯒ ꯂꯧꯔꯣ꯫ ꯑꯃꯃꯝ꯫ ꯖꯦꯀꯤ ꯆꯥꯟ, ꯅꯪꯒꯤ? ꯑꯅꯤ ꯆꯥꯃꯜꯂꯕꯣ? ꯆꯥꯈ꯭ꯔꯕ? ꯂꯩꯇ꯭ꯔꯦ꯫ ꯀꯩꯅꯣ? ꯂꯥꯜꯃꯣꯟꯂꯣ? ꯂꯥꯜꯃꯣꯟ ꯂꯣꯏꯔꯦ ꯂꯩꯇ꯭ꯔꯦ꯫ ꯑꯩ ꯃꯔꯤ ꯆꯥꯔꯦ ꯍꯥꯏꯕ꯫ ꯏꯃꯥ꯫ ꯏꯆꯦ ꯏꯃꯥ꯫ ꯂꯥꯜꯃꯣꯟ ꯆꯥꯍꯧꯕ꯭ꯔꯥ? ꯆꯥꯔꯦ, ꯆꯥꯔꯦ꯫ ꯆꯥꯗꯕ ꯃꯤ ꯀꯅꯥ ꯀꯅꯥꯅꯣ ꯍꯥꯏꯔꯛꯎꯅꯦ, ꯆꯩ ꯃꯆꯦꯠ ꯑꯃ ꯄꯤꯒꯦ꯫ ꯂꯩ꯫ ꯊꯦꯕꯤ, ꯊꯦꯕꯤ, ꯅꯪ ꯂꯧꯔꯕ? ꯑꯩꯒꯤꯅꯤ꯫ ꯀꯦꯛꯇꯣ ꯃꯆꯦꯠ ꯑꯃ ꯀꯩꯅꯣꯒꯤ ꯄꯤꯔꯣ, ꯄꯤꯖꯧꯅꯦ꯫ ꯑꯃ ꯍꯨꯏꯒꯤ, ꯍꯨꯏ꯫ ꯂꯩ, ꯂꯩ, ꯑꯩꯈꯣꯏ ꯆꯦꯅ ꯆꯦ ꯄꯤꯅꯤ꯫ ꯊꯦꯕꯤꯗꯣ꯫ ꯏꯃꯥ ꯇꯥꯔꯤꯅꯦ꯫ ꯃꯌꯥꯝ ꯕꯥꯔꯗꯦꯒꯤ ꯑꯅꯤꯈꯛ ꯆꯥꯔꯤꯅꯦ ꯃꯁꯤꯅ꯫ ꯅꯪ ꯆꯥꯒꯦꯔꯣ? ꯔꯤꯌꯥ ꯆꯥꯒꯦꯔꯣ? ꯃꯨꯅꯤ ꯆꯥꯒꯦꯔꯣ? ꯈꯔ ꯀꯌꯥ ꯅꯣꯏꯒꯤꯗꯨꯒ ꯃꯣꯏꯒꯤꯗꯨꯒ꯫ ꯑꯩ ꯈꯪꯗꯦ, ꯑꯩ ꯈꯪꯗꯦ, ꯀꯥꯏ ꯆꯠꯈꯤꯕ? ꯀꯥꯏ ꯆꯠꯈ꯭ꯔꯕ ꯑꯅꯤꯗꯣ? ꯍꯣꯏ, ꯈꯥꯔꯅꯤꯅꯦ꯫ ꯅꯪ ꯑꯃ ꯈꯥꯕꯩꯗꯣ ꯀꯩꯒꯤ ꯍꯥꯞꯆꯤꯜꯂꯤꯅꯣꯅꯦ? ꯀꯥꯏꯅꯣꯅꯦ? ꯀꯔꯤꯒꯤ ꯈꯥꯗꯣꯏꯅꯣꯅꯦ? ꯑꯗꯨ ꯀꯔꯤ ꯃꯔꯤꯡ ꯈꯥꯕꯨ ꯀꯔꯤ ꯈꯥꯒꯦꯅꯦ? ꯁꯤꯡꯖꯨ ꯍꯥꯏꯗꯣ ꯁꯤꯗ꯭ꯔꯣ? ꯆꯥꯛ ꯑꯉꯥꯡꯕ꯫ ꯆꯥꯛ ꯑꯉꯥꯡꯕꯅꯦ ꯑꯁꯤꯁꯦ꯫ ꯑꯁꯤꯒꯅ ꯉꯥ ꯂꯩꯔꯦ, ꯑꯁꯤꯒꯅ ꯍꯩꯖꯥꯡ ꯂꯩꯔꯦ꯫ ꯑꯁꯤꯒꯅ ꯑꯩꯈꯣꯏ ꯆꯤꯆꯦꯒꯤ ꯃꯁꯂꯥ, ꯃꯤꯃꯤ ꯃꯁꯂꯥ ꯌꯥꯎꯗꯕ ꯁꯤꯡꯖꯨ꯫ ꯑꯁꯤꯅ ꯑꯩꯈꯣꯏꯒꯤ ꯃꯁꯂꯥ ꯌꯥꯎꯕ ꯁꯤꯡꯖꯨ꯫ ꯑꯁꯤꯗꯅ ꯃꯔꯤꯡꯈꯥ ꯉꯧꯕ ꯂꯩꯔꯦ꯫ ꯉꯥꯏꯈꯣ, ꯉꯥꯏꯈꯣ, ꯉꯥꯏꯈꯣ꯫ ꯑꯗꯣ ꯃꯌꯥꯝ, ꯑꯩꯈꯣꯏ ꯍꯧꯖꯤꯛ ꯆꯥꯛ ꯆꯥꯔꯅꯤ꯫ ꯑꯉꯥꯡꯁꯤꯡꯒꯤ ꯆꯥꯛ ꯂꯩꯆꯤꯟ ꯌꯦꯡꯉꯨ꯫ ꯁꯤꯗ ꯁꯨꯃꯥꯏꯅ ꯑꯃ, ꯁꯤꯗ ꯁꯨꯃꯥꯏꯅ ꯑꯃ, ꯑꯩꯈꯣꯏꯒꯤ ꯂꯪꯗꯣ, ꯐꯤꯗꯣ ꯀꯨꯁꯨ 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 ꯂꯥꯎꯕꯤ ꯑꯃ ꯂꯩꯇ꯭ꯔꯥ? ꯃꯊꯥ ꯃꯊꯥ ꯂꯥꯎꯕ ꯂꯩ꯫ ꯑꯗꯨꯒꯤꯗꯣ ꯇꯧꯔꯝꯃꯦꯕ꯫ ꯑꯗꯨꯏꯗꯣ ꯂꯨꯄꯥ 400 ꯗꯨꯝꯗ꯫ ꯑꯁ, ꯍꯥꯏꯗꯉꯩꯒꯤ ꯑꯣꯔꯗꯔ ꯇꯧꯕꯗꯣ ꯇꯜꯂꯤꯍꯦ, ꯑꯁꯦꯡꯕ꯫ ꯑꯗꯨ ꯅꯨꯃꯤꯠꯇꯣ ꯂꯥꯛꯑꯒ ꯏꯕꯣꯛꯀꯤ ꯂꯧꯔ ꯄꯤꯈ꯭ꯔꯕ, ꯑꯩ ꯂꯥꯛꯄꯒ ꯍꯥꯏꯔꯦ꯫ ꯑꯗꯩꯗꯤ ꯅꯣꯡꯉꯥꯜꯂꯒ ꯍꯟꯗꯣꯛ ꯀꯨꯇꯣꯡ ꯆꯥꯍꯧꯗꯣꯏꯅꯤ꯫ ꯃꯃꯥ ꯂꯩꯀꯥꯏꯗ ꯀꯔꯤꯅꯣ? ꯌꯥꯝꯅ ꯐꯣꯀꯁ ꯇꯧꯕ ꯇꯟꯖꯜꯂꯛꯑꯦꯕ, ꯍꯥ? ꯑꯩꯈꯣꯏ ꯂꯝꯕꯦꯟꯗꯣ ꯃꯅꯤꯡ ꯂꯩꯀꯥꯏꯔꯣ, ꯃꯃꯥꯡ ꯂꯩꯀꯥꯏꯔꯣ? ꯈꯦꯇ꯭ꯔꯤ ꯂꯩꯀꯥꯏ꯫ ꯃꯅꯤꯡ ꯂꯩꯀꯥꯏꯔꯣ? ꯑꯁꯤꯒ ꯎꯇꯣꯡ ꯂꯩꯔꯦ꯫ ꯎꯇꯣꯡꯁꯦ ꯏꯁꯤꯡ ꯍꯥꯞꯆꯤꯜꯂꯒ ꯇꯤꯡꯁꯤꯟ ꯊꯝꯃꯅꯤ꯫ ꯏꯁꯤꯡ ꯍꯥꯞꯄ ꯇꯤꯡꯁꯤꯟ ꯊꯝꯃꯅꯤ꯫ ꯉꯔꯥꯡ ꯇꯤꯡꯉꯝꯕꯁꯨ ꯐꯕ꯫ ꯁꯨꯃꯥꯏꯅ ꯑꯗꯨꯝ ꯆꯨꯡꯈꯠꯂꯣ꯫ ꯀꯩꯁꯨꯝ ꯇꯧꯔꯅꯨ꯫ ꯁꯨꯃꯥꯏꯅ ꯑꯗꯨꯝ ꯆꯨꯡꯈꯠꯂꯣ꯫ ꯍꯩꯔꯣꯏꯁꯤ꯫ ꯃꯣꯏꯗꯤ ꯇꯦꯡꯊꯣꯛꯇꯣꯏꯅꯤꯅꯦ꯫ ꯁꯨꯃꯥꯏꯅ ꯑꯗꯨꯝ ꯆꯨꯡꯈꯠꯂꯒꯅꯦ, ꯍꯩꯔꯒꯅꯦ ꯁꯨꯃꯥꯏꯅ ꯄꯥꯏꯔꯒ ꯒ꯭ꯔꯣ ꯒ꯭ꯔꯣ ꯅꯣꯝꯃ ꯂꯣꯏꯔꯦꯅ꯫ ꯁꯥꯏꯠ ꯁꯥꯏꯠ ꯋꯥ ꯑꯅꯤ ꯆꯨꯡꯉꯒ ꯑꯗꯩ ꯃꯌꯥꯏꯗ ꯋꯥ ꯑꯃ ꯐꯩꯔꯒ꯫ ꯆꯦꯡꯗꯣ ꯍꯥꯞꯄꯒ, ꯏꯁꯤꯡ ꯍꯥꯞꯄꯒ ꯆꯦꯡꯗꯣ ꯀꯨꯝꯊꯈ꯭ꯔꯦꯗꯅ꯫ ꯌꯦꯡꯉꯤꯕ ꯑꯗꯣ꯫ ꯑꯗꯨꯝ ꯏꯁꯤꯡ ꯀꯟꯍꯜꯂꯗꯤ ꯌꯥꯅꯦꯕ꯫ ꯑꯗꯨꯃꯥꯏꯅ ꯅꯝꯗꯣꯏꯔꯣ? ꯍꯥꯞꯈꯣ꯫ ꯏꯁꯤꯡ ꯆ꯭ꯔꯣꯞ ꯆ꯭ꯔꯣꯞ ꯂꯥꯎꯔꯦ꯫ ꯆꯦ, ꯅꯪꯗꯣ ꯏꯁꯤꯡ ꯌꯥꯝ ꯍꯥꯞꯆꯤꯟꯃꯟꯈ꯭ꯔ ꯃꯥꯜꯂꯦ꯫ ꯀꯥꯝꯗꯣꯏꯁꯤꯗꯤ ꯏꯁꯤꯡꯁꯤꯁꯨ꯫ ꯀꯥꯝꯃ ꯀꯥꯝꯖꯈ꯭ꯔꯅꯤ꯫ ꯐ꯭ꯔꯤꯁ ꯂꯥꯎ ꯀꯥꯝꯖꯈ꯭ꯔꯅꯤ꯫